ꯁꯟꯇ꯭ꯔꯤ ꯃꯐꯝꯗꯁꯨ ꯇꯨꯝꯕ ꯌꯥꯗꯦ꯫ ꯁꯟꯇ꯭ꯔꯤ ꯇꯥꯔꯒ ꯋꯥꯔꯦ, ꯇꯨꯝꯃꯒꯦ꯫ ꯃꯥ, ꯑꯩ ꯍꯧꯗꯣꯔꯛꯀꯅꯨꯀꯣ꯫ ꯑꯁ! ꯇꯨꯃꯤꯟꯅ ꯆꯪꯉꯣ! ꯀꯔꯤꯅꯣꯅꯦ? ꯉꯥꯛꯇ ꯇꯨꯝꯒꯦ ꯇꯧꯕꯁꯤꯗ ꯄ꯭ꯔꯥꯏꯚꯦꯁꯤꯒ ꯐꯪꯗ꯭ꯔꯕꯅꯤ꯫ ꯌꯨꯝꯁꯦ ꯏꯂꯥꯡꯗ ꯂꯥꯡꯗꯨꯅ ꯂꯩꯔꯕꯅꯦ꯫ ꯑꯉꯥꯡ ꯂꯩꯕꯁꯨ ꯅꯠꯇꯕ, ꯐꯥꯎꯔꯤꯕ ꯃꯌꯥꯝꯁꯤꯅꯕ꯫ ꯑꯁ, ꯑꯁ, ꯑꯝꯇ ꯇꯨꯝꯍꯧꯈꯤꯒꯦ꯫ ꯁꯨꯃꯥꯏꯅ ꯇꯧꯔꯛꯏꯁꯦ ꯑꯅꯤꯔꯛ ꯑꯍꯨꯝꯂꯛ ꯁꯨꯔꯕꯅꯦ ꯍꯥꯏꯕ, ꯁꯟꯇ꯭ꯔꯤ ꯇꯥꯔ ꯇꯨꯝ ꯌꯥꯗ꯭ꯔꯤꯁꯦ꯫ ꯑꯗꯒꯤ ꯍꯤꯡꯒꯣꯜꯁꯤꯗ ꯄꯥꯜꯂꯤꯕ ꯄꯣꯠ ꯆꯩ ꯑꯝꯇ ꯄꯥꯟꯕ ꯎꯕ ꯌꯥꯗꯦ꯫ ꯐꯥꯎꯔ ꯆꯠꯄꯁꯤꯡꯁꯤꯅ ꯍꯦꯛ ꯍꯦꯛꯇꯅ, ꯍꯦꯛꯇꯠ ꯍꯦꯛꯇꯗꯅ ꯍꯦꯛꯇ ꯄꯨꯔ ꯆꯠꯈꯤꯕ꯫ ꯄꯩꯁꯥ ꯂꯩꯕ ꯂꯩꯇꯕ ꯍꯟꯗꯛꯇꯤꯅꯦ ꯀꯣꯏꯕꯁꯦ ꯑꯩ ꯈꯥꯖꯤꯜꯂꯒꯦ꯫ ꯅꯠꯇ꯭ꯔꯗꯤ ꯃꯌꯥꯝꯁꯦ ꯐꯥꯎꯔꯒ ꯂꯩꯐꯝ ꯆꯥꯐꯝ ꯑꯃ ꯈꯪꯉꯣꯏꯗꯣꯔꯤ꯫ ꯄꯣꯠ ꯆꯩꯁꯨ ꯑꯃꯠꯇ ꯆꯥꯕ ꯐꯪꯗꯕ꯫ ꯂꯩꯒꯦꯔꯥ ꯂꯩꯔꯣꯏꯔꯥ ꯁꯤꯅ ꯈꯥꯖꯤꯜꯂꯗꯤ ꯐꯔꯦꯗ ꯁꯦ꯫ ꯆꯪꯉꯔꯣꯏꯕ ꯁꯤ ꯑꯣꯏꯔꯗꯤ꯫ ꯁꯤ ꯑꯣꯏꯔꯗꯤ ꯃꯣꯏ ꯀꯥꯏꯗ ꯐꯥꯎꯒꯦ ꯌꯦꯡꯒꯦꯕ꯫ ꯀꯩ ꯃꯣꯏꯁꯦ ꯃꯅꯤꯡꯁꯨ ꯈꯥꯖꯤꯜꯂꯕꯣ? ꯑꯗꯨ ꯈꯥꯖꯤꯟꯈ꯭ꯔ ꯃꯥꯜꯂꯦ꯫ ꯆꯠꯄ ꯌꯥꯕ ꯆꯠꯐꯝ ꯂꯩꯔꯝꯒꯅꯤꯗ꯫ ꯁꯤꯁꯨ ꯐꯥꯎꯕ ꯂꯥꯛꯏ ꯁꯣꯏ ꯑꯣꯏꯔꯝꯒꯅꯦꯕ꯫ ꯅꯣꯏꯁꯦ ꯐꯥꯎꯕ ꯌꯥꯗ꯭ꯔꯕꯣ? ꯂꯣꯏ ꯈꯥꯖꯤꯜꯂꯝꯃꯤꯅ? ꯑꯣ, ꯈꯥꯖꯤꯜꯂꯕꯅꯦ꯫ ꯍꯤꯡꯒꯣꯜꯁꯦ ꯂꯩꯕꯥꯛ ꯈꯔ ꯊꯣꯡꯒꯠꯀꯦꯅ ꯈꯥꯖꯤꯜꯂꯕ꯫ ꯀꯔꯤꯅꯣ ꯃꯌꯥꯝ ꯆꯠꯅꯔꯤꯅꯤ? ꯆꯠꯐꯝ ꯈꯤꯇꯪꯗꯁꯨ ꯐꯥꯠꯇ꯭ꯔꯕꯣ? ꯆꯠꯐꯝ ꯃꯌꯥꯝ ꯆꯠꯅꯩꯅ ꯂꯥꯛꯏꯅꯦ ꯑꯗꯨꯅꯕꯨ꯫ ꯀꯔꯤꯅꯣꯅꯦ? ꯁꯤ ꯌꯨꯝꯂꯛꯅꯦ, ꯂꯝꯕꯤꯁꯨ ꯅꯠꯇꯅ ꯑꯩ ꯍꯤꯡꯒꯣꯜ ꯈꯥꯖꯕꯕꯨ ꯀꯔꯤꯅꯣ? ꯀꯗꯥꯏꯗꯒꯤ ꯑꯁꯣꯝꯗꯒꯤ ꯑꯗꯨꯝ ꯀꯣꯏ ꯀꯣꯏ ꯆꯠ ꯂꯩꯔꯗꯤ, ꯏꯁ, ꯊꯕꯛꯀꯗꯤ ꯑꯝꯇ ꯅꯪꯉꯔꯣꯏ꯫ ꯑꯩ ꯁꯣꯝꯗ ꯁꯨꯝ ꯆꯠꯀꯦ꯫ ꯀꯔꯤꯅꯣ? ꯌꯥꯝ ꯋꯥꯡꯕꯅꯤ, ꯆꯠꯄ ꯉꯝꯃꯣꯏ ꯑꯗꯨꯗ꯫ ꯀꯥꯐꯝꯁꯤꯕꯨ ꯃꯤ ꯌꯥꯝ ꯋꯥꯡꯕꯅꯦꯃꯤ꯫ ꯃꯤ ꯑꯗꯨꯝ ꯆꯠꯅꯔꯦ ꯈꯪꯉꯤꯅꯤ꯫ ꯈꯔ ꯁꯤ ꯈꯔꯗꯤ ꯂꯧꯈꯠꯄꯤꯕ ꯌꯥꯅꯤ꯫ ꯐꯖꯅ ꯁꯦꯝꯕꯤꯌꯦ꯫ ꯁꯤ ꯆꯠꯄ ꯅꯨꯡꯉꯥꯏꯕ꯭ꯔꯥ ꯌꯦꯡꯉꯣꯕ ꯁꯤ꯫ ꯆꯠꯐꯝꯁꯤ ꯈꯔ ꯐꯖꯅ ꯁꯦꯝꯃꯣ꯫ ꯀꯔꯤꯅꯣ ꯊꯕꯛ ꯑꯩ ꯅꯪꯅꯔꯔꯣꯏ, ꯊꯦꯡꯉꯦ꯫ ꯑꯁ, ꯁꯤꯒꯤꯗꯤ ꯈꯔ ꯍꯥꯏꯗ꯫ ꯀꯔꯤꯅꯣ ꯈꯪꯗꯦ, ꯃꯕꯨꯛ ꯐꯠꯇꯕ ꯑꯃꯁꯨ ꯌꯥꯎꯔꯤꯌꯦ꯫ ꯆꯐꯨ ꯃꯣꯏꯅ ꯂꯣꯏ ꯆꯥꯎꯔꯦ, ꯀꯃꯥꯏꯅ ꯇꯧꯅꯤ? ꯁꯤ ꯃꯄꯥꯁꯦ ꯃꯁꯤ ꯂꯣꯏ ꯀꯔꯤ ꯀꯔꯤꯅꯣ ꯄꯩꯁꯜꯂꯁꯤꯔꯅꯦ ꯑꯩꯕꯣ? ꯂꯝꯕꯤꯅꯦꯅ ꯇꯧꯔꯤꯁꯦ ꯀꯣꯏꯂꯥꯒ ꯊꯥꯖꯟꯒꯦ ꯍꯥꯏꯗꯦ, ꯃꯤ ꯆꯠꯊꯣꯛ ꯆꯠꯁꯤꯟ ꯇꯧꯅꯔꯦ ꯍꯥꯏꯗꯦ꯫ ꯍꯩꯃꯥ, ꯀꯔꯤꯅꯣ ꯇꯧꯔꯝꯃꯤꯁꯤꯅ? ꯅꯣꯏ ꯈꯥꯖꯤꯟꯈ꯭ꯔꯦꯅꯦ꯫ ꯀꯔꯤ ꯀꯔꯤ ꯅꯨꯡꯒꯁꯨ ꯌꯥꯝ ꯄꯩ꯫ ꯑꯩꯗꯤ ꯁꯤꯗꯤ ꯀꯃꯥꯏꯅ ꯂꯥꯟꯗꯣꯔꯤꯕ? ꯍꯥꯏ, ꯏꯕꯨꯡꯉꯣ ꯄꯤꯛꯇ꯭ꯔꯨ! ꯑꯣ, ꯀꯩ ꯍꯥꯏꯒꯦꯅꯦ? ꯂꯥꯎ, ꯁꯤꯗꯒꯤ ꯂꯝꯕꯤ ꯆꯠꯐꯝꯗ ꯂꯩꯔꯤꯁꯦ, ꯁꯤ ꯑꯝꯇ ꯂꯧꯊꯣꯛꯃꯤꯟꯅꯁꯤ ꯂꯥꯎ꯫ ꯑꯁꯤꯗ ꯀꯔꯤ ꯀꯔꯤꯅꯣ ꯄꯩꯔꯤꯁꯦ ꯑꯝꯇ ꯂꯧꯊꯣꯔ ꯂꯥꯎ꯫ ꯀꯣ, ꯏꯅꯦ, ꯁꯤ ꯐꯥꯎꯕ ꯌꯥꯗ꯭ꯔꯕꯅꯦ, ꯂꯣꯏ ꯈꯥꯖꯤꯜꯂꯕꯅꯦ, ꯇꯨ ꯐꯥꯎꯗꯅꯕꯅ ꯅꯨꯡꯁꯨ ꯄꯩꯁꯜꯂꯕꯅꯦ꯫ ꯀꯔꯤ? ꯐꯥꯎꯕ ꯌꯥꯔꯣꯏ ꯀꯥꯏꯅ? ꯁꯦ, ꯁꯤ ꯂꯥꯏ ꯍꯥꯛꯇꯛꯇꯒꯤ ꯐꯥꯎꯅꯔꯛꯑꯕ꯫ ꯂꯥꯏ ꯍꯥꯛꯇꯛꯇꯩꯕ? ꯅꯣꯏ ꯅꯄꯥ ꯅꯄꯨ ꯅꯄꯨ ꯅꯄꯨꯒꯤ ꯍꯥꯛꯇꯛꯇꯩ ꯐꯥꯎꯅꯔꯛꯑꯕ꯫ ꯁꯦ, ꯂꯝꯕꯤꯅꯦ ꯃꯌꯥꯝꯒꯤ, ꯅꯣꯏꯅ ꯍꯧꯖꯤꯛꯇ ꯈꯥꯖꯤꯟꯈꯤꯕꯩ ꯋꯥꯅꯦ꯫ ꯏꯁ, ꯀꯔꯤ ꯊꯣꯛꯑꯦ ꯉꯥꯡꯉꯤꯅꯣ? ꯃꯆꯣꯛ ꯃꯄꯥꯛ ꯅꯥꯏꯗꯕ꯫ ꯁꯤꯕꯨ ꯀꯔꯤꯅꯣ ꯍꯥꯏꯕꯅꯤꯗ꯫ ꯁꯤ ꯍꯅꯨꯕꯤ ꯑꯩꯈꯣꯏꯅ ꯆꯠꯄꯗ ꯌꯥꯃꯥꯡꯒ ꯂꯣꯏ ꯇꯦꯛꯄ ꯇꯥꯔꯦ꯫ ꯍꯦ, ꯁꯦ, ꯑꯩꯅ ꯍꯜꯂꯛꯄꯗꯅꯦ ꯂꯧꯊꯣꯛꯑꯝꯃꯣ꯫ ꯍꯜꯂꯛꯈꯤꯗꯣꯔꯤꯕꯅꯦ ꯑꯩ꯫ ꯃꯤꯁꯤꯡꯁꯤꯅ ꯃꯁꯥ ꯃꯁꯥꯒꯤꯗ ꯈꯟꯅꯔꯤꯁꯤꯕꯣ꯫ ꯐꯥꯎꯔꯤꯕ ꯃꯌꯥꯝ ꯃꯔꯛꯇꯒꯤꯅꯦ, ꯑꯁꯤꯒꯤ ꯍꯅꯨꯕꯤꯁꯤꯅ ꯈꯔꯁꯨ ꯈꯤꯠ ꯍꯦꯜꯂꯦ ꯅꯨꯡꯁꯤꯗꯕ꯫ ꯁꯣꯔ ꯃꯅꯝ ꯏꯅꯝ ꯍꯦꯛ ꯅꯝꯊꯤꯔꯗꯅ ꯁꯨꯝ ꯂꯥꯛꯀꯅꯦꯕ꯫ ꯀꯥꯈꯠꯇꯅꯒ ꯇꯧꯔ ꯄꯩꯁꯥꯒ ꯊꯤ ꯄꯥꯏꯔ ꯃꯥꯜꯂꯦꯅꯦ꯫ ꯂꯩꯀꯥꯏꯁꯦ ꯄꯩꯁꯥ ꯄꯥꯏꯈꯠꯅꯔꯦ꯫ ꯐꯠ ꯇꯥꯟꯊꯣꯛ ꯆꯠꯈ꯭ꯔꯁꯤ ꯂꯥꯛꯑꯣ꯫ ꯅꯨꯡꯉꯥꯏꯐꯝ ꯉꯥꯏꯅꯔꯦꯅꯦ ꯄꯩꯁꯥ ꯂꯩꯀꯥꯏꯁꯦ꯫ ꯑꯦ, ꯄꯤꯛꯇ꯭ꯔꯨ꯫ ꯑꯦ, ꯑꯗꯨ ꯐꯥꯎꯕ ꯌꯥꯗ꯭ꯔꯕꯅꯦ꯫ ꯑꯩ, ꯄꯤꯛꯇ꯭ꯔꯨ ꯁꯤ ꯐꯠ ꯂꯥꯎ ꯐꯥꯎꯔꯦ, ꯀꯨꯏꯔꯣꯏ꯫ ꯌꯥꯔꯦ ꯇꯥꯔꯦ, ꯄꯤꯛꯇ꯭ꯔꯨ ꯊꯕꯛ ꯈꯤꯇꯪ ꯊꯨꯔꯦ꯫ ꯑꯁꯣꯝꯗ ꯆꯠꯂꯗꯤ ꯀꯣꯏꯔꯅꯤ꯫ ꯁꯤ ꯐꯠ ꯂꯥꯎ ꯁꯝꯈ꯭ꯔꯒꯦ꯫ ꯈꯥꯖꯤꯜꯂꯁꯨ ꯅꯠꯇꯗ ꯃꯣꯏꯁꯦ ꯆꯠꯄ ꯁꯨꯡꯂꯦꯞ ꯂꯦꯞꯇꯕ ꯃꯤꯁꯤꯡꯁꯦ ꯁꯨꯝ ꯋꯥꯈꯜ ꯌꯥꯎꯗꯕꯁꯨ ꯀꯩꯅꯣ? ꯃꯤꯅ ꯆꯠꯍꯟꯅꯤꯡꯗꯦ ꯍꯥꯏꯁꯦ ꯈꯪꯗ ꯃꯥꯜꯂꯦ ꯍꯥꯏꯕꯅꯤꯗ꯫ ꯈꯪꯉꯤ ꯁꯤꯗꯩꯗꯤ ꯑꯃꯣꯠ ꯑꯀꯥꯏ ꯂꯣꯏ ꯄꯩꯁꯟꯒꯦ ꯁ꯭ꯋꯥꯏꯁꯤꯗ ꯆꯠꯄ꯭ꯔꯥ ꯌꯦꯡꯒꯦꯕ ꯑꯩ꯫ ꯁꯤ ꯑꯣꯏꯔꯗꯤ ꯅꯣꯡꯇ ꯑꯣꯏꯔꯁꯨ ꯌꯨꯝꯁꯤꯗ ꯅꯨꯡꯉꯥꯏ ꯂꯩ ꯐꯪꯉꯅꯤꯗꯅ ꯁꯦ꯫ ꯌꯥꯔꯦ, ꯌꯥꯔꯦ꯫ ꯏꯃꯥ! ꯑꯥꯎ꯫ ꯆꯪꯉꯣ꯫ ꯅꯣꯡꯒ ꯆꯕꯤ ꯆꯕꯤ ꯁꯦꯟꯗꯜ ꯌꯥꯝ ꯌꯥꯎ ꯆꯪꯉꯦꯍꯦ꯫ ꯌꯥꯗ꯭ꯔꯦꯍꯦ꯫ ꯅꯣꯡꯗ ꯆꯒꯥꯒ ꯌꯥꯝ ꯆꯥꯈ꯭ꯔꯕ ꯀꯩꯅꯣ, ꯃꯥꯏ ꯂꯨꯍꯣꯡꯕ ꯅꯨꯃꯤꯠꯁꯤ ꯅꯣꯡ ꯐꯖ ꯍꯩꯖꯤꯜꯂꯛꯏ꯫ ꯌꯥꯗ꯭ꯔꯦꯅꯦ꯫ ꯑꯗꯨ ꯆꯠꯄꯁꯦ ꯑꯗꯨꯝ ꯂꯝꯕꯤ ꯀꯣꯏꯔ ꯆꯠꯈ꯭ꯔꯁꯤꯔꯣ? ꯌꯥꯏꯌꯦ, ꯑꯗꯣ ꯀꯔꯤ ꯀꯣꯏꯔꯒ? ꯑꯩ ꯐꯠ ꯂꯥꯎ ꯁꯝꯖꯟꯈ꯭ꯔ ꯂꯣꯏꯔꯦ, ꯀꯩꯅꯣ ꯃꯅꯤꯡꯒꯤꯁꯤꯗ꯫ ꯁꯝꯕꯗꯣ ꯑꯁ ꯅꯍꯥꯟꯁꯨ ꯉꯥꯡꯅꯕꯗꯨ ꯇꯟꯕ ꯍꯥꯏꯇꯥꯔꯦ꯫ ꯁꯛꯇꯥꯗꯣ ꯅꯨꯡꯁꯤꯗꯦꯅꯦ, ꯐꯥꯎꯅꯤꯡꯗꯦ꯫ ꯑꯦꯔꯥ, ꯃꯥꯅ ꯉꯥꯡꯗꯅ ꯀꯩꯅꯣ, ꯉꯥꯡ ꯉꯥꯡ ꯂꯩꯖꯍꯧꯅꯤ꯫ ꯑꯁꯣꯝꯗꯒꯤ ꯀꯣꯏꯔꯒ ꯆꯠꯂꯗꯤ ꯃꯤꯅꯤꯠ 15ꯅꯤ꯫ ꯇꯧꯕꯗꯤ ꯁꯤꯗꯩ ꯃꯅꯤꯡꯗꯤ ꯐꯠ ꯁꯝꯈ꯭ꯔꯗꯤ ꯅꯛꯇꯤ ꯅꯛꯅꯤ꯫ ꯑꯗꯣ ꯉꯥꯡꯁꯨ ꯉꯥꯡ ꯆꯪꯈ꯭ꯔꯁꯤꯔꯣ? ꯍꯣꯏ, ꯃꯅꯤꯡꯗ ꯑꯗꯨꯝ ꯑꯗꯨꯃꯥꯏꯅ ꯆꯠ ꯂꯥꯎ ꯐꯥꯎꯖꯟꯈ꯭ꯔꯁꯦ꯫ ꯁꯤ ꯌꯥꯔꯕꯣ ꯚꯥꯏ, ꯑꯩꯉꯣꯟꯗ ꯆꯥꯎꯕ꯭ꯔꯣ ꯁꯤꯕꯣ? ꯐꯖꯔꯦ꯫ ꯌꯥꯔꯦ, ꯆꯠꯁꯤ ꯂꯥꯎ꯫ ꯁꯤꯗꯩ ꯐꯥꯎꯖꯟꯈ꯭ꯔꯁꯤꯀꯣ? ꯍꯣꯏ, ꯐꯥꯎꯖꯟꯈ꯭ꯔꯁꯦ꯫ ꯅꯣꯡꯒ ꯆꯕꯤꯠ ꯆꯕꯤꯠ ꯅꯨꯡꯉꯥꯏꯇ꯭ꯔꯦꯅꯦ꯫ ꯑꯁ! ꯐꯩꯖꯣꯝꯒ ꯇꯩꯅꯤꯀꯣ, ꯐꯖꯅ ꯄꯥꯏꯔ ꯆꯠꯂꯣ꯫ ꯐꯩꯖꯣꯝ ꯊꯥꯡꯒꯠꯂ ꯆꯠꯂꯤ, ꯂꯝꯕꯤꯁꯤ ꯊꯣꯛ ꯅꯨꯡꯉꯥꯏꯔꯦ, ꯂꯝꯕꯤꯗꯤ ꯅꯨꯡꯉꯥꯏꯇꯦ, ꯁꯝꯕꯗꯤ ꯊꯤ ꯁꯝꯃꯤ ꯁꯤꯅꯗꯤ꯫ ꯁꯝꯕꯅꯦ, ꯁꯤꯅ ꯊꯤ ꯁꯝꯕꯅꯦ꯫ ꯁꯤꯗꯩ ꯆꯠꯂꯗꯤ ꯃꯤꯅꯤꯠ 1 2ꯗ ꯑꯗꯨꯝ ꯁꯠ ꯌꯧꯔꯦꯗꯅ, ꯑꯁꯣꯝꯗꯩ ꯆꯠꯂꯗꯤ ꯃꯤꯅꯤꯠ 15ꯗꯤ ꯑꯗꯨꯝ ꯆꯪꯕꯅꯦ, ꯌꯥꯗꯕꯅꯦ꯫ ꯑꯩꯁꯦ ꯈꯪꯗ꯭ꯔꯦ, ꯁꯦꯟꯗꯟꯒꯁꯦ ꯑꯃ ꯇꯣꯡꯁꯤꯟꯁꯤꯔꯣ? ꯑꯗꯣ ꯑꯇꯩ ꯂꯥꯏꯔꯤ ꯍꯣꯔꯦꯟ ꯄꯣꯠꯌꯦꯡꯁꯤꯕꯨ ꯀꯌꯥ ꯄꯤꯔꯝꯁꯦ ꯍꯥꯏꯅꯣ? ꯂꯥꯟ ꯃꯇꯝꯗ 500ꯅꯤ ꯍꯥꯏꯅꯤ ꯁꯤ꯫ ꯍꯣꯏꯗ, 500, 500 ꯇꯧꯔꯝꯃꯣ꯫ ꯊꯕꯛ ꯁꯨꯐꯝꯒ ꯂꯩꯇꯕꯒ꯫ ꯅꯪ ꯁꯦꯟꯗꯟꯗꯨ ꯀꯥꯈꯠꯀꯅꯤꯀꯣ, ꯐꯖꯅ ꯌꯦꯡꯉꯨ꯫ ꯀꯥꯈꯠꯄꯕꯨ꯫ ꯑꯦ! ꯀꯩꯗꯧꯕ ꯁꯤꯗꯤ ꯀꯥꯏꯗ ꯆꯠꯇꯣꯏꯕ? ꯐꯖꯔꯦꯅꯦ꯫ ꯑꯦ, ꯆꯥꯛꯈꯨꯝ ꯊꯣꯡ ꯍꯥꯡꯉꯝꯒꯅꯤ, ꯆꯥꯛꯈꯨꯝꯗ ꯍꯦꯛꯇ ꯐꯥꯎꯈ꯭ꯔꯁꯤ ꯂꯥꯛꯑꯣ꯫ ꯌꯥꯒꯗ꯭ꯔꯅꯦ? ꯑꯦ, ꯌꯥꯅꯤ, ꯂꯥꯛꯑꯣ꯫ ꯑꯁ, ꯈꯣꯟꯗꯥꯁꯤꯗꯤ ꯅꯨꯡꯉꯥꯏꯇꯕꯅꯤꯍꯦ꯫ ꯑꯁ, ꯌꯥꯔꯦ, ꯃꯇꯨꯡ ꯐꯥꯎꯕꯤꯗ꯭ꯔ ꯂꯣꯏꯔꯦ꯫ ꯑꯩ ꯍꯧꯖꯤꯛꯄꯨ ꯑꯃꯨꯛ ꯍꯜꯂ ꯆꯠꯄ ꯉꯝꯄꯣꯠꯇꯦ꯫ ꯌꯥꯔꯦ, ꯂꯥꯛꯑꯣ, ꯐꯥꯎꯈ꯭ꯔꯣ, ꯆꯪꯉꯁꯤ꯫ ꯂꯥꯛꯑꯣ꯫ ꯉꯥꯏꯈꯣ, ꯚꯥꯏ, ꯌꯥꯒꯗ꯭ꯔꯅꯦ? ꯃꯤ ꯆꯥꯛꯈꯨꯝ ꯀꯩꯗꯧꯔꯒꯦ? ꯆꯥꯛꯈꯨꯝ ꯐꯥꯎꯔ ꯆꯠꯄꯁꯦ ꯍꯧꯅꯗꯤ ꯍꯧꯅꯗꯦꯍꯦ꯫ ꯑꯁ, ꯀꯩꯗꯧꯋꯦ? ꯍꯧꯖꯤꯛꯄꯨ ꯑꯃꯨꯛ ꯍꯜꯂ ꯆꯠꯈꯤꯗ꯭ꯔꯣ? ꯁꯥꯡꯉꯤꯕ ꯂꯝꯕꯤꯁꯦ, ꯂꯥꯛꯑꯣ꯫ ꯁꯤꯒꯤ ꯖꯤꯖꯤꯁꯦ ꯃꯁꯤ ꯅꯣꯡꯒ ꯆꯨꯕꯁꯤꯗ ꯂꯣꯏꯔꯦꯕ ꯃꯥꯏ ꯈꯣꯡꯒꯨꯟ ꯃꯌꯥꯝꯁꯤꯅ꯫ ꯊꯥꯗꯣꯛꯄꯁꯨ ꯍꯦꯛ ꯌꯥꯗꯒꯨꯝ ꯇꯧ꯫ ꯑꯁ, ꯑꯁꯣꯝꯗꯁꯨ ꯆꯪꯉꯝꯕ ꯃꯥꯜꯂꯦꯅꯦ꯫ ꯇꯧꯗꯣꯏꯁꯤꯕꯣ ꯅꯥꯕ꯫ ꯅꯪ ꯁꯤ ꯂꯧꯊꯣꯛꯑ ꯄꯥꯏ ꯆꯠ ꯐꯠꯇ꯭ꯔꯣ? ꯍꯣꯏ, ꯍꯣꯏ꯫ ꯑꯗꯨꯝ ꯇꯧꯔꯁꯤ꯫ ꯃꯤ ꯃꯣꯏ ꯃꯤ ꯏꯃꯨꯡ ꯃꯤ ꯑꯝꯇ ꯂꯩꯇ꯭ꯔꯁꯨ ꯂꯩ, ꯀꯥꯏꯗ ꯂꯩꯒꯦ? ꯂꯩꯇꯕꯁꯤ ꯐꯔꯕꯅꯦ, ꯐꯠ ꯐꯠ ꯐꯥꯎꯍꯧꯔꯁꯤ꯫ ꯑꯁ, ꯃꯅꯤꯡ ꯊꯣꯡ ꯍꯥꯡꯗꯤ ꯍꯥꯡ ꯃꯥꯜꯂꯦꯍꯦ꯫ ꯂꯥꯛꯑꯣ, ꯂꯥꯛꯑꯣ꯫ ꯑꯦ, ꯀꯔꯤ? ꯀꯥꯏꯗꯅꯣ ꯇꯧꯔꯤꯁꯤꯅ? ꯁꯣꯝꯗ ꯂꯨꯍꯣꯡꯕ ꯑꯃ ꯐꯠ ꯂꯥꯎꯅ꯫ ꯇꯥꯏꯃꯤꯡꯁꯦ ꯌꯥꯗ꯭ꯔꯦ, ꯁꯤꯗ ꯐꯠ ꯂꯥꯎ ꯐꯥꯎꯈ꯭ꯔꯒꯦ꯫ ꯐꯠ ꯂꯥꯎ ꯐꯥꯎꯔꯒꯦ꯫ ꯍꯥ? ꯁꯥꯎꯔꯗꯤ? ꯌꯥꯅ ꯇꯧꯅꯤꯀꯣ꯫ ꯁꯥꯎ ꯌꯥꯗꯦ꯫ ꯊꯧꯗꯣꯛ ꯋꯥꯊꯣꯛ ꯆꯠꯄ ꯐꯥꯎꯗꯤ ꯃꯤꯒꯤ ꯌꯨꯝꯗꯒꯤ ꯐꯥꯎꯔ ꯆꯠꯀꯅꯨꯗꯅ꯫ ꯐꯖꯅ ꯑꯗꯨꯝ ꯅꯤꯌꯣꯝ ꯆꯨꯝꯅ ꯆꯨꯝꯅꯩ ꯂꯝꯕꯤꯗ ꯆꯠꯄ ꯌꯥꯕꯗꯨꯕꯨ, ꯑꯗꯨꯁꯨ ꯆꯥꯛꯈꯨꯝꯗ ꯆꯪꯉꯛꯏꯅꯦ꯫ ꯊꯧꯗꯣꯛꯀꯗꯕ꯫ ꯀꯔꯤ ꯀꯔꯤꯅꯣ ꯉꯥꯡꯍꯧꯔꯤ? ꯑꯩꯅ ꯍꯥꯏꯗ꯭ꯔꯣ, ꯐꯥꯎꯕ ꯇꯜꯂꯦꯅ, ꯁꯤ ꯃꯤ ꯁꯛꯇꯥꯁꯦ ꯅꯨꯡꯁꯤꯗꯦꯕ꯫ ꯑꯁ, ꯑꯁ, ꯌꯥꯏ, ꯉꯥꯡꯅꯤꯡ ꯉꯥꯡꯖꯁꯅꯨ, ꯀꯩꯗꯧꯅꯤ? ꯉꯥꯡꯕꯗꯤ ꯉꯥꯡꯕ, ꯁꯛꯇꯥꯗꯤ ꯅꯨꯡꯁꯤꯗꯦ꯫ ꯂꯥꯎ, ꯂꯥꯎ, ꯂꯥꯎ꯫ ꯆꯥꯛꯈꯨꯝꯗꯐꯥꯎ ꯐꯥꯎꯒꯠꯂꯛꯑꯕꯅꯤꯅꯦ ꯃꯣꯏ꯫ ꯐꯥꯎꯗꯕꯗꯤ ꯌꯥꯗꯦꯕ, ꯁꯨꯛꯐꯥꯎ ꯐꯥꯎꯗꯕ ꯌꯥꯗꯦꯕ ꯃꯣꯏ꯫ ꯃꯊꯪꯗ ꯂꯥꯛꯇ ꯂꯥꯛꯈꯤꯁꯅꯨ꯫ ꯍꯥ? ꯁꯤ ꯃꯉꯥꯒꯤ ꯌꯣꯠꯄꯤꯁꯦ ꯊꯥꯖꯤꯜꯂꯒꯦ꯫ ꯃꯅꯤꯡ ꯊꯣꯡꯕꯨ ꯊꯣꯛꯇ꯭ꯔꯁꯨ ꯌꯥꯏ ꯀꯩꯅꯣ꯫ ꯍꯥ, ꯁꯤ ꯑꯣꯏꯔꯗꯤ ꯐꯥꯎꯔꯔꯣꯏꯗꯅ꯫ ꯁꯤꯗꯕꯨ ꯐꯥꯎꯔꯗꯤꯅꯦ, ꯑꯩꯅ ꯂꯤꯛꯂꯤ ꯊꯨꯒꯥꯏ ꯂꯣꯏ ꯆꯈꯥꯏꯒꯗꯕꯅꯤ꯫ ꯀꯔꯤꯅꯣ ꯍꯥꯏꯕꯅꯤꯗ꯫ ꯀꯩꯅꯣꯅꯦ? ꯑꯦ, ꯁꯦ, ꯑꯩꯅ ꯍꯜꯂꯛꯄꯗꯅꯦ ꯂꯧꯊꯣꯛꯑꯝꯃꯣ꯫ ꯍꯜꯂꯛꯈꯤꯗꯣꯔꯤꯕꯅꯤ ꯑꯩ꯫ ꯋꯥꯏ! ꯑꯁ! ꯏꯅꯦ, it's on fire! ꯆꯥꯎ, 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 ꯑꯩꯈꯣꯏꯅꯤ꯫ ꯁꯦ, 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 ꯃꯣꯗꯦꯜ, ꯃꯣꯗꯦꯜꯒꯤ ꯋꯥꯛ, ꯃꯣꯗꯦꯜ ꯋꯥꯛ꯫ ꯏꯁ, ꯃꯣꯗꯦꯜ ꯋꯥꯛꯁꯤꯗꯤ ꯂꯣꯏꯔꯦꯍꯦ꯫ ꯁꯣꯝꯗꯩ ꯃꯣꯗꯦꯜ ꯋꯥꯛꯁꯤꯗꯤ꯫ ꯁꯤꯡꯒꯔ ꯉꯥꯛꯇꯅꯦ꯫ ꯇꯥꯐꯝ ꯈꯪꯗ ꯊꯃꯣꯏ꯫ ꯍꯥꯏꯌꯨ ꯊꯃꯣꯏ ꯁꯦꯡꯅ ꯅꯨꯡꯁꯤꯔꯨꯕ ꯏꯔꯥꯜ ꯑꯣꯏꯔꯗꯔꯥ? ꯆꯝꯂꯥ ꯅꯪꯒꯤ ꯅꯨꯡꯁꯤꯕꯤꯅ ꯇꯧꯔꯒ ꯍꯦꯟꯅ ꯉꯥꯎꯍꯜꯂꯤ ꯂꯩꯇꯥꯐꯝ ꯈꯪꯗ꯭ꯔꯦ ꯊꯃꯣꯏ꯫ ꯉꯥꯁꯦ ꯌꯥꯝ ꯆꯥꯂꯣꯏꯒꯦꯀꯣ꯫ ꯑꯆꯥꯄꯣꯠꯀ ꯅꯠꯇꯦ ꯆꯥꯔꯤꯁꯦ꯫ ꯐ꯭ꯔꯤꯖꯇꯩ ꯉꯥ ꯑꯇꯥꯎꯕ ꯂꯧꯊꯣꯛꯑ ꯆꯥꯔꯤꯅꯦ ꯌꯦꯡꯉꯣ꯫ ꯑꯦꯛꯇꯔꯁꯤꯡꯁꯦ꯫ ꯕꯤꯀ꯭ꯔꯝ ꯃꯊꯤꯕꯣꯡ ꯈꯨꯂꯥꯎꯁꯦ꯫ ꯄꯩꯁꯥꯗꯤ ꯂꯩꯇ꯭ꯔꯕꯅꯤꯅ, ꯁꯤꯀꯤ ꯄꯥꯏꯖꯗ꯭ꯔꯕꯅꯤꯅ꯫ ꯁꯤ ꯑꯦꯛꯇꯔꯁꯦ꯫ ꯁ꯭ꯇꯨꯄꯤꯠ! ꯚꯤꯗꯤꯑꯣ ꯅꯝꯕꯗ ꯌꯦꯠꯂꯦ꯫ ꯀꯥꯕ ꯍꯧꯒꯦ ꯇꯧꯔꯒ ꯅꯣꯡ ꯍꯥꯏꯖꯟ ꯆꯨꯁꯜꯂꯛꯄꯒꯤ ꯐꯤꯕꯝꯅꯤ꯫ ꯁꯨꯃꯥꯡ ꯏꯁꯤꯡꯒ ꯂꯣꯏ ꯆꯥꯎꯔꯦ꯫ ꯃꯇꯝ ꯈꯔꯗꯤ ꯁꯤꯒꯤ ꯄꯣꯖꯤꯁꯟꯁꯤꯗ ꯈꯔ ꯀꯨꯏꯅ ꯂꯩꯈꯤ ꯇꯥꯕꯅꯤ꯫ ꯌꯨꯝ ꯑꯃ ꯐꯖꯅ ꯁꯥꯕ ꯉꯝꯗ꯭ꯔꯤ ꯐꯥꯎꯗꯤ꯫ ꯍꯤꯡꯒꯣꯜ ꯄꯥꯛ ꯊꯣꯟꯀꯠꯂꯒ, ꯑꯁ, ꯏꯃꯥ, ꯉꯁꯥꯏꯒꯤꯁꯨ ꯕꯤꯆꯀ ꯃꯥꯜꯂꯤꯅꯦ, ꯏꯁꯤꯡꯁꯦ ꯅꯤꯛ ꯅꯤꯛꯇꯅ ꯆꯠꯂꯤꯁꯦ꯫ ꯃꯨꯚꯤꯅ ꯀꯩꯗꯩꯅꯣ? ꯃꯨꯚꯤꯁꯤꯗ ꯌꯦꯡꯉꯣ, ꯌꯦꯡꯉꯣ ꯃꯈꯥꯗ꯫ ꯃꯨꯚꯤꯁꯦ ꯀꯤꯔꯦ꯫ ꯃꯥ ꯏꯁꯤꯡ ꯀꯩꯅꯣꯁꯦ, ꯏꯁꯤꯡ ꯆꯥꯎꯕꯁꯦ ꯎꯖꯗ꯭ꯔꯤꯕ ꯃꯥꯜꯂꯦ꯫ ꯑꯗꯨꯝ ꯆꯥꯎꯔꯤꯗꯤ ꯑꯩꯈꯣꯏ ꯁꯨꯃꯥꯡꯗꯗꯤ, ꯃꯨꯕꯤ꯫ ꯌꯦꯡꯉꯤ ꯌꯦꯡꯉꯣ꯫ ꯊꯥꯡꯀꯠ ꯊꯥꯡꯀꯠꯇ꯭ꯔꯒ ꯌꯦꯡꯉꯦ ꯍꯥꯏꯕ꯫